ꯃꯌꯥꯝ ꯆꯪꯗꯨꯅ ꯆꯥꯛꯂꯝꯕ ꯃꯩꯔꯤ ꯑꯗꯨ ꯃꯨꯊꯠꯄ ꯉꯝꯂꯤ ꯑꯗꯨꯕꯨ ꯌꯨꯝꯒꯤ ꯑꯌꯥꯝꯕ ꯁꯔꯨꯛꯇꯤ ꯃꯩꯅ ꯆꯥꯛꯈ꯭ꯔꯦ ꯅꯥꯀꯜ ꯑꯃꯔꯣꯝꯗꯅ ꯌꯨꯝ ꯃꯩ ꯊꯥꯔꯤꯕꯤ ꯅꯨꯄꯤ ꯑꯍꯨꯝ ꯑꯗꯨꯒ ꯃꯈꯣꯏꯅ ꯈꯨꯅꯦꯛ ꯑꯣꯏꯅ ꯁꯤꯖꯤꯟꯅꯔꯤꯕ ꯅꯨꯄꯥ ꯑꯅꯤ ꯑꯗꯨꯒ ꯄꯨꯟꯅ ꯃꯔꯨꯝ ꯑꯃꯗ ꯂꯨꯝꯗꯨꯅ ꯂꯩꯔꯝꯃꯤ ꯂꯥꯞꯇꯛꯅ ꯂꯥꯎ ꯈꯣꯡꯅꯔꯤꯕ ꯂꯥꯡꯅꯔꯤꯕ ꯃꯌꯥꯝ ꯑꯗꯨ ꯌꯦꯡꯂꯒ ꯀꯂꯛꯄꯦꯅ ꯅꯣꯛꯏ ꯄꯥꯔꯩ ꯍꯟꯕꯤꯁꯨ ꯌꯨꯝ ꯃꯩ ꯆꯥꯛꯄ ꯑꯗꯨ ꯀꯟꯕ ꯉꯝꯕꯒꯤ ꯃꯁꯥ ꯑꯗꯨ ꯁꯣꯔ ꯑꯃ ꯃꯄꯨꯡ ꯐꯥꯅ ꯍꯣꯟꯗꯣꯛꯏ ꯃꯕꯣꯛ ꯇꯣꯅꯨ ꯂꯦꯝꯕꯤꯗ ꯌꯦꯡꯂꯛꯄꯗ ꯇꯣꯅꯨ ꯂꯦꯝꯕꯤ ꯑꯗꯨꯗꯤ ꯂꯩꯃꯥꯏꯗ ꯋꯥꯟꯊꯗꯨꯅ ꯇꯥꯗꯨꯅ ꯂꯩꯕꯗꯨ ꯎꯔꯤ ꯃꯗꯨ ꯎꯕꯗ ꯄꯥꯔꯩ ꯍꯟꯕꯤꯗꯤ ꯄꯥꯈꯠꯅ ꯆꯦꯟꯁꯤꯜꯂꯛꯏ ꯃꯕꯣꯛ ꯑꯗꯨ ꯀꯣꯟꯈꯠꯂꯤ ꯃꯌꯥꯝ ꯆꯪꯁꯤꯜꯂꯛꯇꯨꯅ ꯇꯣꯅꯨ ꯂꯦꯝꯕꯤ ꯑꯗꯨ ꯒ꯭ꯌꯥꯟ ꯇꯥꯅꯕ ꯍꯥꯏꯗꯅ ꯍꯣꯠꯅꯔꯤ ꯑꯗꯨꯕꯨ ꯎꯄꯥꯏ ꯂꯩꯇ꯭ꯔꯤ ꯇꯥꯟꯖꯥꯗꯨꯗ ꯁꯂꯥꯏꯔꯦꯟ ꯑꯗꯨꯁꯨ ꯃꯌꯨꯝꯗ ꯍꯜꯂꯛꯑꯝꯃꯤ ꯁꯨꯃꯥꯡꯗ ꯃꯤ ꯃꯌꯥꯝ ꯇꯤꯟꯕ ꯂꯥꯡꯅꯕꯗꯨꯗ ꯀꯩꯗꯧꯔꯕꯅꯣ ꯈꯟ ꯄ꯭ꯔꯞ ꯄ꯭ꯔꯞ ꯆꯪꯁꯤꯜꯂꯛꯄꯗ ꯎꯔꯤ ꯃꯩꯅ ꯇꯨꯝꯅ ꯆꯥꯛꯊꯦꯛꯈ꯭ꯔꯕ ꯃꯜꯂꯕ ꯁꯪꯒꯥꯏ ꯑꯗꯨꯒ ꯁꯨꯃꯥꯡ ꯃꯆꯤ ꯑꯃꯗꯅ ꯃꯃꯥ ꯇꯣꯅꯨ ꯂꯦꯝꯕꯤ ꯑꯗꯨ ꯃꯆꯥꯅꯨꯄꯤ ꯄꯥꯔꯩ ꯍꯟꯕꯤ ꯑꯗꯨꯅ ꯀꯣꯟꯗꯨꯅ ꯀꯞꯂꯤꯕꯗꯨ ꯃꯥꯁꯨ ꯎꯔꯤ ꯈꯨꯗꯛꯇ ꯆꯦꯟꯁꯤꯟꯗꯨꯅ ꯄꯥꯏꯗꯨꯅ ꯃꯤꯍꯨꯜ ꯑꯗꯨ ꯌꯦꯡꯉꯤ ꯍꯧꯖꯤꯛꯇꯤ ꯈꯪꯂꯤ ꯁꯂꯥꯏꯔꯦꯟ ꯑꯗꯨ ꯃꯍꯥꯛꯀꯤ ꯃꯃꯥ ꯑꯗꯨ ꯊꯣꯛꯂꯤꯕ ꯊꯧꯗꯣꯛ ꯑꯁꯤꯅ ꯃꯔꯝ ꯑꯣꯏꯔꯒ ꯄꯥꯈꯠꯄꯗꯒꯤ ꯑꯗꯨꯃꯛ ꯄꯨꯟꯁꯤ ꯂꯣꯏꯈ꯭ꯔꯦ ꯍꯥꯏꯕꯗꯨ ꯅꯤꯡꯉꯝꯗꯅ ꯃꯤꯠꯂꯨ ꯄꯤꯔꯥꯡ ꯁꯤꯟꯊꯗꯨꯅ ꯃꯃꯥꯕꯨ ꯌꯦꯡꯉꯤ ꯄꯥꯔꯩ ꯍꯟꯕꯤ ꯃꯄꯥꯕꯨꯡ ꯁꯂꯥꯏꯔꯦꯟꯒꯤ ꯃꯁꯥꯗꯨ ꯅꯣꯝꯃꯤ ꯑꯗꯨꯒ ꯑꯁꯨꯝꯅ ꯍꯥꯏꯔꯛꯏ ꯕꯥꯕꯥ ꯑꯕꯣꯛꯁꯦ ꯑꯃꯨꯛꯇ ꯍꯧꯔꯛꯎ ꯃꯁꯨ ꯑꯩꯅ ꯀꯧꯕꯁꯤ ꯈꯨꯝꯂꯛꯇ꯭ꯔꯤ ꯁꯤ ꯕꯥꯕꯥ ꯑꯃꯨꯛꯇ ꯀꯧꯋꯣ ꯁꯂꯥꯏꯔꯦꯟ ꯃꯆꯥ ꯊꯥꯗꯣꯏ ꯑꯗꯨ ꯊꯦꯝꯖꯤꯟꯕꯤ ꯏꯄꯥꯒꯤ ꯊꯥꯗꯣꯏ ꯏꯄꯥꯕꯨ ꯀꯔꯤ ꯈꯨꯝꯃꯨ ꯍꯥꯏꯕꯅꯣ ꯊꯧꯗꯣꯛ ꯑꯁꯤ ꯏꯄꯥꯗꯤ ꯃꯪꯒꯨꯝꯅ ꯊꯣꯛꯂꯤ ꯑꯁꯨꯝꯅ ꯂꯩꯀꯥꯏ ꯃꯤ ꯈꯔ ꯇꯧꯔꯒ ꯅꯨꯃꯤꯗꯥꯡꯗꯨꯗ ꯑꯗꯨꯃꯛ ꯇꯣꯅꯨ ꯂꯦꯝꯕꯤꯒꯤ ꯃꯊꯧ ꯃꯉꯝ ꯑꯗꯨ ꯄꯥꯡꯊꯣꯛꯂꯤ ꯌꯨꯝ ꯑꯗꯨꯁꯨ ꯃꯩꯅ ꯆꯥꯛꯈ꯭ꯔꯕꯅꯤꯅ ꯂꯩꯕ ꯌꯥꯗ꯭ꯔꯤ ꯃꯃꯥꯡ ꯁꯪꯒꯣꯏꯗ ꯈꯥꯖꯤꯜꯂꯒ ꯄꯥꯡꯅ ꯄꯥꯡꯅꯕ ꯃꯄꯥ ꯃꯆꯥ ꯑꯅꯤ ꯑꯗꯨ ꯂꯩꯔꯤ ꯊꯣꯛꯂꯤꯕ ꯊꯧꯗꯣꯛ ꯑꯁꯤꯅ ꯃꯔꯝ ꯑꯣꯏꯔꯒ ꯄꯥꯔꯩ ꯍꯟꯕꯤ ꯑꯗꯨꯗꯤ ꯃꯆꯤ ꯃꯆꯤꯗ ꯎꯡꯂꯒ ꯑꯗꯨꯃꯛ ꯂꯩꯔꯤ ꯀꯅꯥꯅ ꯀꯔꯤꯒꯤꯗꯃꯛ ꯀꯔꯤ ꯅꯨꯡꯉꯥꯏꯇꯕ ꯂꯩꯕꯒꯤꯗꯃꯛ ꯌꯨꯝ ꯃꯩ ꯊꯥꯔꯤꯕꯅꯣ ꯃꯁꯤ ꯈꯟꯕꯗ ꯃꯄꯥꯜ ꯏꯄꯥꯜ ꯊꯣꯛꯀꯅꯤ ꯍꯥꯏꯕꯗꯣ ꯃꯤꯔꯛ ꯇꯤꯟꯒꯅꯤ ꯍꯥꯏꯕꯗꯣ ꯀꯔꯤꯃꯠꯇ ꯈꯪꯈꯤꯗ꯭ꯔꯤ ꯑꯃꯨꯛꯁꯨ ꯃꯕꯣꯛ ꯇꯣꯅꯨ ꯂꯦꯝꯕꯤ ꯑꯗꯨ ꯅꯤꯡꯁꯤꯡ ꯄꯪꯀꯞꯇ ꯀꯞꯄꯤ ꯃꯁꯥꯒꯤ ꯃꯇꯧ ꯎꯕꯗ ꯁꯂꯥꯏꯔꯦꯟ ꯑꯗꯨ ꯇꯐꯨꯡ ꯈꯪꯗ꯭ꯔꯤ ꯁꯂꯥꯏꯔꯦꯟꯗꯤ ꯈꯔ ꯃꯈꯩ ꯈꯪꯂꯤ ꯑꯇꯝꯅꯅ ꯃꯆꯥꯅꯨꯄꯤꯗ ꯁꯤꯡꯅꯔꯛꯄꯅꯤ ꯍꯥꯏꯕꯗꯨ ꯄꯥꯔꯩ ꯍꯟꯕꯤ ꯐꯪꯕ ꯅꯨꯃꯤꯠꯇ ꯁꯦꯡꯅꯨ ꯂꯩꯃꯟ ꯍꯥꯏꯈꯤꯕ ꯎꯍꯩ ꯑꯗꯨ ꯑꯗꯨꯒ ꯏꯃꯥ ꯄꯥꯟꯊꯣꯏꯕꯤ ꯍꯔꯥꯎꯕꯗ ꯐꯥꯎꯈꯤꯕ ꯂꯩꯕꯥꯎ ꯅꯤꯡꯁꯤꯡꯂꯨꯕꯗ ꯁꯂꯥꯏꯔꯦꯟꯒꯤ ꯃꯁꯥ ꯑꯗꯨ ꯇꯨ ꯆꯨꯡꯈꯤꯕꯁꯨ ꯈꯪꯍꯧꯗꯦ ꯇꯨꯡꯗ ꯊꯣꯛꯂꯛꯀꯗꯕ ꯈꯟꯕꯗ ꯃꯆꯥꯅꯨꯄꯤ ꯑꯗꯨ ꯃꯤꯀꯨꯞ ꯑꯃꯠꯇ ꯊꯥꯗꯣꯛꯇꯨꯅ ꯊꯕꯛ ꯑꯃꯠꯇ ꯆꯠꯅꯤꯡꯈꯤꯗ꯭ꯔꯤ ꯃꯔꯝ ꯑꯁꯤꯅ ꯍꯟꯗꯛꯇꯤ ꯁꯂꯥꯏꯔꯦꯟ ꯑꯗꯨ ꯂꯥꯏꯇꯤꯡꯒꯤ ꯊꯕꯛ ꯑꯁꯤ ꯈꯔ ꯃꯈꯩꯗꯤ ꯂꯦꯞꯂꯤ ꯆꯠꯇ ꯌꯥꯗꯕ ꯇꯉꯥꯏ ꯐꯗꯕ ꯊꯕꯛ ꯈꯔꯈꯛ ꯑꯌꯨꯛ ꯅꯨꯡꯊꯤꯜꯗ ꯆꯠꯄ ꯅꯠꯇꯅ ꯍꯥꯟꯅꯒꯨꯝꯅ ꯑꯃꯊꯦꯡꯗ ꯆꯠꯊꯣꯛ ꯈꯣꯠꯇꯣꯛꯄ ꯇꯧꯕꯗꯨ ꯇꯧꯈꯤꯗ꯭ꯔꯤ ꯄꯥꯔꯩ ꯍꯟꯕꯤꯁꯨ ꯂꯩꯀꯥꯏ ꯃꯃꯥꯟꯅꯕꯁꯤꯡ ꯑꯗꯨ ꯀꯌꯥ ꯂꯣꯏꯅꯗ꯭ꯔꯤ ꯌꯨꯝꯗꯒꯤꯁꯨ ꯃꯄꯥꯜ ꯏꯊꯣꯛ ꯊꯣꯛꯈꯤꯗ꯭ꯔꯤ ꯅꯣꯡꯃꯒꯤ ꯅꯨꯃꯤꯠꯅꯤ ꯅꯨꯡꯊꯤꯜ ꯅꯨꯡꯁꯥ ꯈꯔ ꯍꯥꯏꯊꯈꯤꯕ ꯃꯇꯝꯅꯤ ꯂꯩꯆꯣꯜ ꯑꯗꯨ ꯆꯥꯅ ꯊꯛꯅꯕ ꯈꯔ ꯄꯨꯔꯗꯨꯅ ꯄꯥꯔꯩ ꯍꯟꯕꯤꯒꯤ ꯃꯅꯥꯛꯇ ꯂꯥꯛꯑꯝꯃꯤ ꯂꯩꯆꯣꯜꯅ ꯏꯇꯥ ꯄꯥꯔꯩ ꯍꯟꯕꯤ ꯑꯗꯨꯁꯨ ꯇꯥꯔꯗꯨꯅ ꯃꯄꯥꯜꯗ ꯊꯣꯛꯂꯛꯏ ꯍꯩꯃꯥ ꯂꯩꯆꯣꯜ ꯅꯪ ꯂꯥꯛꯏꯕ꯭ꯔꯣ ꯆꯪꯉꯛꯑꯣ ꯂꯩꯆꯣꯜꯅ ꯍꯣꯏ ꯏꯕꯦꯝꯃ ꯅꯁꯛ ꯅꯁꯥꯒꯁꯤ ꯎꯒꯦ ꯐꯪꯈꯤꯗ꯭ꯔꯤ ꯉꯁꯤꯗꯤ ꯍꯦꯛꯇꯃꯛ ꯌꯦꯡꯂꯨꯔꯒꯦ ꯍꯥꯏꯗꯨꯅ ꯂꯥꯛꯂꯤꯕꯅꯤ ꯄꯥꯔꯩ ꯍꯟꯕꯤ ꯑꯗꯨ ꯅꯣꯛꯐꯦꯠ ꯇꯧꯅ ꯈꯨꯝꯃꯛꯏ ꯏꯇꯥꯁꯤꯃꯀꯣ ꯑꯅꯤ ꯑꯗꯨ ꯏꯃꯨꯡꯗ ꯆꯪꯗꯨꯅ ꯐꯝꯃꯤꯟꯅꯩ ꯑꯗꯨꯒ ꯋꯥꯔꯤ ꯋꯥꯇꯥꯏ ꯀꯌꯥ ꯑꯃꯁꯨ ꯁꯥꯟꯅꯖꯔꯤ ꯂꯩꯆꯣꯜꯅ ꯍꯥꯏꯔꯛꯏ ꯏꯇꯥ ꯅꯪ ꯍꯟꯗꯛꯇꯤ ꯈꯔ ꯆꯦꯛꯁꯤꯜꯂꯨꯀꯣ ꯍꯟꯗꯛ ꯊꯣꯛꯂꯤꯕ ꯊꯧꯗꯣꯛꯁꯤꯡ ꯑꯁꯤ ꯑꯩꯅ ꯁꯨꯝ ꯌꯦꯡꯕꯗ ꯃꯤꯁꯤ ꯃꯤꯅ ꯌꯥꯎꯒꯗꯕ ꯃꯥꯜꯂꯤ ꯑꯩꯅ ꯇꯣꯡꯕ ꯏꯁꯣꯔꯅꯁꯨ ꯑꯩꯉꯣꯟꯗ ꯍꯥꯏ ꯄꯥꯔꯩ ꯍꯟꯕꯤ ꯑꯗꯨ ꯅꯨꯡꯉꯥꯏꯇꯅ ꯍꯥꯏꯔꯛꯏ ꯏꯇꯥ ꯑꯩꯁꯨ ꯇꯐꯨꯡ ꯈꯪꯗ꯭ꯔꯦꯗ ꯍꯟꯗꯛꯁꯤ ꯃꯪꯍꯥꯁꯨ ꯌꯥꯝꯅ ꯅꯨꯡꯉꯥꯏꯇꯦ ꯏꯃꯥꯅ ꯑꯩꯕꯨ ꯇꯦꯡꯊꯥꯅ ꯑꯣꯏꯅ ꯃꯈꯨꯠ ꯈꯠꯇꯨꯅ ꯑꯩꯕꯨ ꯇꯣꯏꯅ ꯀꯧꯔꯛꯏ ꯃꯪꯂꯥꯟꯗꯁꯨ ꯏꯇꯥ ꯑꯩ ꯌꯥꯝꯅ ꯋꯥꯔꯦꯗ ꯂꯩꯆꯣꯜꯅ ꯍꯥꯏꯔꯛꯏ ꯐꯔꯦꯁꯦ ꯌꯥꯝꯅ ꯍꯦꯟꯅꯁꯨ ꯈꯟꯖꯤꯜꯂꯨꯔꯒꯅꯨ ꯑꯗꯣ ꯄꯥꯕꯗꯤ ꯎꯗꯦ ꯀꯥꯏ ꯆꯠꯈꯤꯒꯦ ꯄꯥꯔꯩ ꯍꯟꯕꯤꯅ ꯂꯩꯔꯦꯜ ꯄꯥꯠꯀꯤ ꯁꯤꯗꯥꯏꯗ ꯑꯉꯥꯡ ꯑꯃ ꯂꯥꯏ ꯑꯣꯛꯅꯕꯒꯤ ꯀꯧꯔꯛꯇꯅ ꯆꯠꯈꯤꯕꯅꯤ ꯂꯩꯆꯣꯜꯅ ꯑꯣ ꯍꯩꯃꯥ ꯂꯩꯔꯦꯜ ꯄꯥꯠ ꯍꯥꯏꯔꯒ ꯅꯤꯡꯁꯤꯡꯉꯛꯏ ꯌꯣꯏ ꯃꯤꯌꯥꯏꯗꯤ ꯀꯝꯗꯧꯈ꯭ꯔꯒꯦ ꯑꯗꯨꯃꯛ ꯄꯥꯎ ꯐꯥꯎꯅꯈꯤꯗ꯭ꯔꯕ꯭ꯔꯣ ꯄꯥꯔꯩ ꯍꯟꯕꯤꯅ ꯍꯥꯏꯔꯛꯏ ꯏꯕꯥꯅꯤ ꯅꯨꯡꯁꯤ ꯋꯥꯏꯊꯨꯡꯃꯤꯟꯅꯁꯤ ꯁꯥꯔꯤ ꯋꯥꯁꯛꯅꯈꯤꯕ ꯅꯨꯃꯤꯠꯇꯨꯗꯒꯤ ꯎꯅꯗ꯭ꯔꯤ ꯃꯔꯛꯇ ꯑꯩꯈꯣꯏ ꯊꯣꯡꯒꯥꯜ ꯃꯌꯥ ꯑꯁꯤꯗ ꯍꯦꯛ ꯂꯥꯛꯏ
ꯄꯥꯕꯅ ꯎꯔꯣꯏꯗꯕ ꯇꯥꯟꯖꯥꯗ ꯎꯅꯩ ꯑꯗꯣ ꯂꯩꯁꯣꯟ ꯑꯩ ꯃꯊꯥ ꯌꯥꯝꯅ ꯁꯥꯔꯤ ꯏꯇꯥ ꯂꯩꯁꯣꯜꯅ ꯍꯥꯏꯔꯛꯏ ꯀꯔꯤ ꯑꯃꯨꯛ ꯇꯧꯔꯒꯦ ꯏꯇꯥ ꯄꯥꯔꯩꯍꯟꯕꯤꯅ ꯄꯥꯕꯅ ꯌꯣꯏ ꯃꯤꯌꯥꯏꯒ ꯑꯩꯒ ꯃꯔꯤ ꯂꯩꯅꯤ ꯍꯥꯏꯕꯁꯤ ꯈꯪꯈ꯭ꯔꯤ ꯄꯥꯕꯅ ꯀꯌꯥ ꯄꯥꯝꯗꯕ ꯃꯥꯜꯂꯤ ꯂꯩꯁꯣꯜꯅ ꯍꯥꯏꯔꯛꯏ ꯀꯔꯤ ꯃꯔꯝꯒꯤꯅꯣ ꯍꯥꯏꯕꯗꯤ ꯈꯪꯗ꯭ꯔꯣ ꯃꯔꯝ ꯑꯃꯗꯤ ꯂꯩꯔꯝꯒꯅꯤ ꯏꯇꯥ ꯄꯥꯔꯩꯍꯟꯕꯤꯅ ꯌꯥꯝꯅ ꯅꯨꯡꯉꯥꯏꯇꯅ ꯏꯇꯥ ꯌꯣꯏ ꯃꯤꯌꯥꯏꯒ ꯑꯩꯒꯁꯤ ꯌꯦꯛꯊꯣꯛꯅꯩ ꯃꯤꯅ ꯅꯨꯄꯥ ꯐꯪꯗꯕꯅꯤ ꯄꯨꯄꯥꯡ ꯁꯨꯗꯕꯅꯤ ꯍꯥꯏꯗꯅ ꯅꯣꯡꯉꯛꯈꯤꯅꯤ ꯍꯥꯏꯗꯨꯅ ꯍꯥꯏ ꯑꯗꯨꯒꯤꯅꯤ ꯏꯇꯥ ꯄꯥꯔꯩꯍꯟꯕꯤꯒꯤ ꯋꯥꯗꯨ ꯇꯥꯕꯗ ꯂꯩꯁꯣꯜ ꯑꯗꯨ ꯉꯥꯏꯍꯥꯛꯇꯤ ꯇꯨꯃꯤꯟꯅ ꯂꯩ ꯑꯗꯨꯒ ꯇꯞꯅ ꯍꯥꯏꯔꯛꯏ ꯄꯥꯕꯅ ꯍꯥꯏꯔꯤꯕꯁꯤꯡ ꯑꯗꯣ ꯑꯁꯨꯝꯕꯅꯤ ꯏꯇꯥ ꯈꯤꯇꯪꯗ ꯃꯤꯅ ꯃꯊꯛ ꯊꯪꯈꯤꯗꯣꯏꯅꯤ ꯈꯪꯗꯦ ꯑꯩꯁꯨ ꯀꯔꯤ ꯍꯥꯏꯒꯗꯕꯅꯣ ꯏꯇꯥ ꯄꯥꯔꯩꯍꯟꯕꯤ ꯑꯗꯣ ꯃꯄꯤ ꯏꯔꯥ ꯆꯦꯜꯂꯤ ꯂꯩꯁꯣꯟ ꯑꯩ ꯌꯥꯝꯅ ꯋꯥꯔꯤ ꯏꯇꯥ ꯀꯔꯤ ꯇꯧꯒꯗꯕꯅꯣ ꯈꯪꯗ꯭ꯔꯤ ꯑꯕꯣꯛꯇꯣ ꯂꯩꯔꯝꯂꯕꯗꯤ ꯑꯩꯒꯤ ꯑꯋꯥ ꯅꯨꯡꯉꯥꯏ ꯋꯥꯔꯤ ꯑꯁꯤ ꯇꯥꯟꯅꯔꯝꯒꯗꯕꯅꯤꯀꯣ ꯏꯊꯟꯗ ꯐꯨꯝꯗꯨꯅ ꯊꯝꯕꯁꯤ ꯋꯥꯏ ꯂꯩꯁꯣꯜ ꯅꯨꯡꯉꯥꯏꯇꯅ ꯇꯞꯅ ꯄꯥꯔꯩ ꯁꯤ ꯌꯥꯝꯅ ꯍꯦꯟꯅꯁꯨ ꯈꯟꯖꯤꯜꯂꯨꯔꯒꯅꯨ ꯀꯩꯗꯧꯔꯒꯦ ꯅꯪꯒꯤꯗꯃꯛ ꯑꯩ ꯂꯩꯔꯤꯕꯁꯤꯗꯤ ꯑꯩꯅ ꯂꯣꯏꯅꯃꯛ ꯐꯅꯕ ꯁꯤꯟꯒꯦ ꯅꯪ ꯀꯔꯤꯁꯨ ꯅꯨꯡꯉꯥꯏꯇꯕ ꯇꯧꯒꯅꯨꯀꯣ ꯐꯔꯦꯁꯤ ꯅꯨꯃꯤꯠꯁꯨ ꯇꯥꯁꯤꯜꯂꯛꯂꯤ ꯑꯩꯁꯨ ꯍꯜꯂꯒꯦ ꯅꯪꯁꯨ ꯊꯕꯛ ꯂꯣꯏꯁꯤꯟꯖꯍꯧꯔꯣ ꯏꯇꯥ ꯄꯥꯔꯩꯍꯟꯕꯤꯅ ꯍꯣꯏ ꯏꯇꯥ ꯑꯩ ꯁꯨꯝ ꯂꯩꯍꯧꯔꯒꯦ ꯂꯩꯁꯣꯜꯗꯣ ꯃꯌꯨꯝꯗ ꯍꯟꯈ꯭ꯔꯤ ꯄꯥꯔꯩꯍꯟꯕꯤꯁꯨ ꯏꯃꯨꯡꯒꯤ ꯊꯕꯛ ꯏꯪꯈꯥꯡꯁꯤꯡ ꯑꯗꯨ ꯂꯣꯏꯁꯤꯜꯍꯧꯔꯤ ꯅꯣꯡꯉꯥꯟꯕꯒꯤ ꯑꯌꯨꯛ ꯑꯗꯨ ꯄꯥꯔꯩꯍꯟꯕꯤ ꯉꯟꯇꯥꯅ ꯍꯧꯗꯨꯅ ꯆꯤꯡꯅꯨꯔꯩ ꯄꯥꯠ ꯇꯝꯅ ꯂꯥꯛꯑꯝꯃꯤ ꯄꯥꯠꯌꯥꯏ ꯇꯝꯅ ꯍꯤ ꯑꯗꯨ ꯍꯣꯟꯖꯤꯜꯂꯤ ꯑꯗꯨꯒ ꯈꯥꯡꯕ ꯉꯝꯗ꯭ꯔꯕ ꯑꯋꯥꯕ ꯑꯣꯝꯗꯨꯅ ꯊꯝꯂꯝꯕ ꯐꯨꯡꯒꯜ ꯑꯃ ꯄꯨꯝꯕ ꯑꯗꯨ ꯑꯃꯨꯛꯇꯪ ꯀꯟꯅ ꯂꯥꯎꯏ ꯑꯗꯨꯒ ꯃꯈꯨꯠꯅ ꯃꯃꯥꯏ ꯑꯗꯨ ꯄꯨꯂꯞ ꯈꯨꯝꯖꯤꯟꯗꯨꯅ ꯀꯞꯆꯔꯤ ꯄꯥꯔꯩꯍꯟꯕꯤꯒꯤ ꯀꯞꯄꯒꯤ ꯈꯣꯟꯖꯦꯜ ꯑꯁꯤꯗ ꯏꯃꯥꯏ ꯑꯗꯨ ꯊꯛ ꯊꯛ ꯅꯤꯛꯄꯒꯨꯝ ꯇꯧꯔꯤ ꯆꯤꯡꯅꯨꯔꯩ ꯄꯥꯠꯀꯤ ꯂꯥꯏꯔꯦꯝꯕꯤ ꯏꯃꯥ ꯑꯗꯨ ꯄꯥꯔꯩꯍꯟꯕꯤꯅ ꯀꯞꯄꯗꯨ ꯇꯥꯕꯗ ꯂꯣꯠꯇꯨꯅ ꯂꯩꯕ ꯉꯝꯗ꯭ꯔꯤ ꯈꯨꯗꯛꯇ ꯑꯇꯤꯌꯥ ꯄꯨꯝꯕ ꯑꯗꯨ ꯃꯝꯁꯤꯟꯈ꯭ꯔꯤ ꯑꯈꯥꯛ ꯑꯔꯥꯎꯒ ꯂꯣꯏꯅꯅ ꯅꯣꯡ ꯍꯩꯊꯔꯛꯂꯤ ꯇꯥꯔꯛꯂꯤꯕ ꯅꯣꯡꯒꯤ ꯅꯣꯡꯂꯤꯛꯁꯤꯡ ꯑꯗꯨ ꯑꯃꯃꯝ ꯑꯅꯤ ꯑꯅꯤ ꯄꯨꯟꯁꯤꯟꯈꯤꯗꯨꯅ ꯍꯧꯖꯤꯛꯇꯤ ꯅꯨꯄꯤ ꯑꯃꯒꯤ ꯁꯛꯇꯝ ꯑꯣꯏꯔꯛꯂꯤ ꯃꯗꯨ ꯎꯕꯗ ꯄꯥꯔꯩꯍꯟꯕꯤ ꯑꯗꯨꯗꯤ ꯉꯛꯅ ꯌꯦꯡꯉꯤ ꯃꯍꯥꯛꯅ ꯄꯣꯛꯄꯗꯒꯤ ꯃꯃꯥꯒꯤ ꯃꯁꯛ ꯑꯗꯨ ꯃꯍꯥꯛꯇꯤ ꯑꯃꯨꯛꯇ ꯎꯈꯤꯗ꯭ꯔꯤ ꯄꯥꯠꯇ ꯍꯦꯛ ꯍꯦꯛ ꯆꯠꯂꯤꯕꯁꯤꯁꯨ ꯃꯃꯥꯒ ꯅꯣꯡꯃꯇꯁꯨ ꯊꯦꯡꯅꯈꯤꯕ ꯂꯩꯇꯦ ꯈꯣꯟꯖꯦꯜ ꯈꯛ ꯇꯥꯔꯒ ꯋꯥꯔꯤꯗꯤ ꯑꯗꯨꯃꯛ ꯁꯥꯟꯅꯩ ꯁꯛꯇꯝꯗꯤ ꯑꯃꯨꯛꯇ ꯐꯥꯎꯕ ꯎꯕ ꯐꯪꯈꯤꯗꯦ ngasi thorak liba sisu asengba lairembi mama gi saktamdasu thorak pasu natti ising irik singaduna punsilaga nupi amagi phibamda thorak pani pare hanbi adu kapna nonglak sida thorak liba saktamado munni yengi pare hanbi sukhangi thorak liba saktamado mama ni haibado tanik laba khonjelda mama adu bu kawi ima laimana isagi awabado ima sukhangi adubu isagi damak imana karisu tawba ngamdri Pareyhanbi adu kapna ima ay yamna wari imagi nakta laisaragi taibang panbigi sanabisi ay tung inba ngamdri ima laimana harii madu yadine he imagi parey imani saasi nangi pabada sinakhiba numitudagi ima isagi mariyasi lapnarabani adugisu mathakta imadi pat asidagisu hendongna satpasu yadrido adubu imagi parey imana haigadabadi haina singna satluko lawnam chawba taibangni matat haiba mi oibani nangna thajaba miyoi adu khakta pullu atopa lamlanbi kanaga su onsinaduna wari sanaganuko Pareyhanbina khoima imana haibada nasana karisu lamkit lam haizaroi laimana phare thengli nangsi yumda hallo imasu ita sing ngairi asumna tha amarom di haukri tha amarom asi mamana hairakpagi matung in kanaga su londinada mayumda asum lairei marakta mata laisu laktuna unaba nattana kanaga su onsinadana lairakibani laisolna su tatan hai yumdagi sathokanu ko awat apa lairabasu aingonda adumak khaira uita ai adumak thilaki asumna laisolna su toin hai aduga toina laktuna sengsa kaya amasu thilai mapa ibungo salairensu masanupi mathana tanamlaga chatkani khanbada handakti lighting gi thabak asi leplabani adubu ngasidi yamne luna tinaba marup amagi tawda yadaba thauram ama leibana salairen adu chatkri hawsik Pareyhanbi adu mathanta mayum asida lahauri kanasu leitabagi tanja asida
mabuk fattaba khungi laisabi ahum adu lai pare hanbi adu pata kompre kolami heklosi haidina haurami pare hanbi di kan yazakhiri yum thadok pa yaroi pabasu sathoki kanasu laiti sathok pa nungai ru itasa nupi yaman hari o yare khangjari aikhoina nong phadok hauba laksabasida ikaiba pirido toina naksina tinadi haidina nati ta adumna khangnu aidi isam samna yuma simi laiti sathok pa nungai ru haijaba khaktani phari ita khoini yadrabadi salasi maihakta ngai biramo nupi amana mu khai aduni dana ngasaina kok yarak yarabasi amuk manam kandana leireba nupi ahum adu yengnaduna marau laino pare hanbi adusu yemungdagi polanga ma lauthorak laga tholai ita khoi miam salasi pare hanbi ado saning tung hanna imung adomda yengna konthong adomda adumak tholai konthong adu kantorak pada khudi thijenduna tusan khri khojin adusu fakto kibana thokli adubu karisu khanjiluba tawdi khundil pat tamna laktuna padyai tamni hi ado honduna lakli khara songba kanasu changnadaba mafam amada sum hi ado honjilai madu ubada pare hanbi adudi singnana hanglai kaino asigi mafam sidi kanasu changnadabani lapsu lapman khredeita aikhoina laklibasi aswai anakpa phumdi sidagi adum thirabasu yarabasida nupi amana amuk phat khumlai ita pare sigi mafamsi mi sangnadabadagi kompre kolamisi haikrak elisu yamna hawbani atopa phum masa da thidrabasu asidagi pulam heklurasi tawbani pare hanbi ado hainingda asumna khumai oh hoi kaisu kaidida phum ariba oibana mathakta net padasu karisu puthadri haisu haibani haikrak eli kompre kolami dinati tharo asangba masa kaya amasu salami pare hanbidi ata yengludri tharo masa pomtak tawba singado mari sangna yahonduna hekaga mana purak leba polanga duda hapchinjai nupi ahom adudi high fat falaf yengnaduna ingit tawnari nupi amana yamna thuna makhwangna kiram makhwang set adolok thuklaga pare hanbigi manakta prep changsinkhri pare hanbigi makhori saramado phi aduna laksili aduna tawrakpaduda pare hanbina pairamba tharo mayamado makhada loina makthadakhri aduga mamit mana ado ngorong ungkhatuna laksi liba phi ado lauthoknaba haidana kan hotnai makhong adasu pring kawi ahom aduna sangduna pangphuda phujili pare hanbigi masam adu paiduna soro chinglaga fum adugi matai waida puraklaga pare hanbigi makok adu ising aduda namsilami mayaki matung pare hanbi adu kari mata lingkhidri nupi ahom aduna pare hanbi adu siri haidana phumdi mathak aduda adumak hundoklamlaga mayumda hankhri ashomda mapa ibungo salairen adu mayumda halakpagi lambida karigumba samin khara amadi masada fangai karino haidana ngaihak mamit adu uisinduna yenglobada manakong aduna tari laklaba mafamdagi tengthana oina kappagi khonjel ama tari khonjel adu lairemi gi khonjelni taibang miyoibagi nati haibasu salairen adu khangli amuksu mamit adu usinkhri karamba lairemi no haidana yenglakpada mamusengna khangli mani kaplibado atai kanasu nati mamom thadoi pare hanbigina pali salairen gina loinabi sengnu leimani haibado masana masa khangjari singu magi nongdamna taibang mirak tinba aroiba oikhrabi sengnure patagi hendokpa yadrabana masagi hakanda khoirang khoisaununa kaplibado sengnu leimana kappa kanana su tabanati supna tangi salairen khaktani taribado salairen adu yamna signana mayumda hathu halai mamom thadoi adu khangau kauri ipagi thadoi nangbo karai leibagi ipagi nakta amukta lau ipagi parai hanjin kaurabasu khumlakhiri yena khalukha thungli thiba phangkhiri salairen ado tafung khangdi dari masi aduda famdun kapi masil dasu ipagi thadoi nangbo kadai dano haina kauduna tengthana oina kapi asomda singnu leima ima adu kapalawa tawada nomado soraren su khang ngamdri akhak araw go loinana nong haitharakli nonglik singadun khinglakpada pare hanbi ado tapna gyan lakli mahak ngi hakti mangak samadu pungatuna gyan mangluri adubo gyan tarabasu masa adudi lengbu otpa karimata su ngamkhiri adumak nonglak aduda
तादुन लैरी सलाइरेन सु मचानुपी अदु हंगबा याबा हंगली थीबा याबसु थीरी कनानासु खंगी हाइबा हाइखिद्री असुम असुम ममसिलकपसिदा नुमित तासिलकली सलाइरेंदी मचा हलक्तबगी वखलना चाक इसिंग अमता थोंगनि हाइबसु खंखिद्री मंगदुना अदुमक लैरी अमुकसु वखलदा सेन चोंबो ओइरमलबदी हाइदना लैथुकली नोंगानबगी अयुक अदो पाव हनबा लाकद्रा हाइदना खनबसु फनियाम कोइने ngaibani अदुबो कनामदा लाखिद्री नुमित युंबा मतम ओइरकली वखल अमा लाक्तुना सलाइरेन अदु यामना थुना लैरेन पाथिसिदाइदा योइमियागी मयुमदा लाइ योइमियागी उनरी सलाइरेन हाइरि इबंगो नंगबो अखोइ थादोइगा ngarang unabra योइमियाइन हाइरि पाबुंग कैदौबो यावरबगी सयुल अमगी ममांगददी उनजखिबनी अदुगी मतुंग अमुक फावबा उनद्रिने पाबुंग सलाइरेन ngaihakti तफुंग खंगदी तुमिने लै अदुगा अमुक तपना हाइरि फरे फरे अदुदी इपा अमुक हल्लगी अदो इबंगो नंग लाना खनगनुको योइमियाइना खंदेदा पाबुंग सलाइरेन सु हनख्रे योइमियाइ मबोक्तदि सिंगनाना कैदौ यावरबसानो हाइदना खलौरी लैसोलसु पारे हनबि मांखिबगी पावदु तारी सलाइरेनगी मयुमदा लाअमी लैसोलना बाबा इता पारेगी पाव सिबु चुम्ब्रो सलाइरेना खंद्री इपा करी हाइगदबनो ngarang ngaina halakpada leiramdabani hauzik phauba mawa ma pawa ma tadabasida ipa ta hum khangribe ma salairen do ahinga tumdabaga ngarang numidangdagi kari mata sada thakdabaga ahalga oisilakpaga masado phana sona uri laisol su ubada adong khangli ngarang dagi kari mata saram loi haibado sakhum da prap changsin khri sak thongat pa hawi laisol ado salairen su wabana masado ngayak uyum tawrakli पारे हनबिने यामनो वाना बाबा बाबा आई यामनो वारी आई बुलाउ लाओ बाबा बाबा नसाबु नुंसिद्रबो सेंनु लैमना अमुक साउना मपा म ओइरगा करिगी तुमिने लैथोकलिबनो नसाना ममितगी मपी सिंथादुना कौरिबसी करिगी ताबिद्रिबनो हौगलो आइगी इसा मांगबा यारोyi नफमदा आइना सेक्सिना सिनखिबा नत्रा इसा पारे हनबि मांगबा यारोyi पारे हनबिना बाबा बाबा सलाइरेन अदो मिकाप थोरकपदा लैसोलना कौदुना लैरामी बाबा करी मंगमंगलुरगी असि हुमा ngakta ngairi सलाइरेन अदो मपी रासेली बेमा इसा थादोय अदो मपा आइबु कौदुना कपलम्मे मामा लैमना सुइंगोंदा यामना वारौई मसा मांगबा यारोई हाइदना आइंगोंदा nganglame लैसोलना बाबा नसादो यामना सोंथना उरी नसाना साक लोइरबनी साकसी खरा साथुकलु लाओ सलाइरेन सानिंगदि हाइदना साक साव हाइबा याखिद्रि अदुबु लैसोलना नमदना साखोम अमा अनिदि पिजरी सलाइरेनगी वखलदा हाइफेट निंसिंगलई मांगदा उरंबा मसागी सक्तमदो ममि सेजेना उसिंदुना येंगबदा उरी अवाबगी सक्तमना कपलिबा मसा थादोय अदुबु लैरिबा मफम अदो इसोंग सोंगी इसिंग खरा अमसु उरी सलाइरेन ममित पांथोक्तुना मसिलदा असुमना सोली मानी फुमदी ओइगनी इसाना लैरिबसे पातकी फुमदीदनी सलाइरेन यामना थुना लैसोलगा लोइनना खुंदिल पाता ही होंदुना लाई फुमनी हाइबा खंगबगी वानी अदुबु करम फुमनो करम जगानो हाइबदी माकी खंगबनती पाता लैरिबा फुमसिंग अदो अममतंग ओइना ही अदो होंजिनदना येंगामी अदुबु थीबा याबा थीरबसु पारे हनबि अदो फंगबा कौबा लैखिदे पारे हनमिना लैरिबा मफम असिदि मी संगनदबा मफम ओइबना लापसु लापना मखोइनसु येंगलुद्रि सलाइरेन अदो कापना मसा अदुबु कौजरी फाने यामना थंजिलकली नुमिन अदुसु तासिलकली उपाय लैते मयुमदा अमुक हलकली लैसोलसु नुमिन अदोमदि सलाइरेनगी साक इसिंग अदो थोंबिरी सलाइरेन होइदा अदोमक महाक्सु लैरी पारे हनबि मांखिबगी पावसिना पातकोइ खुल पुंबा असि सिनबा थुंख्री असोमदा योइमियाइसु तारी मसाना ओइबि महांगना नुंसि वाइथुंगनासि हाइदना सारी वासकनाखिबि अरेम तारद्र हाइदना मिपाइबा हौरी महाक्सु पारे हनबिगी खोंगुल अदो लीबा हौरई नुमिति असुमजुम हौजनखि अदुबु पारे हनबिदि थीबा फंखिद्रि असोमदा पारे हनबिदि मसादो यामना सोक्सिल्ली सादा थक्तबगा करिगा मयांग अदो यामना कंसिनख्रि करिमता लेंबा ओटपसु ngamdi
ꯑꯗꯨꯃꯛ ꯎꯇꯨꯞ ꯇꯥꯕꯒꯨꯝ ꯇꯥꯗꯨꯅ ꯂꯩꯔꯤ ꯃꯤꯑꯣꯏꯕ ꯑꯣꯏꯅ ꯄꯣꯛꯂꯨꯕꯅ ꯅꯣꯡꯃ ꯅꯠꯇ꯭ꯔꯒ ꯅꯣꯡꯃꯗꯤ ꯁꯤꯕ ꯍꯥꯏꯕꯁꯤ ꯁꯣꯏꯗ꯭ꯔꯕꯅꯤ ꯄꯥꯔꯩ ꯍꯟꯕꯤꯁꯨ ꯍꯧꯖꯤꯛꯇꯤ ꯊꯋꯥꯏꯒ ꯍꯛꯆꯥꯡꯒ ꯈꯥꯏꯅꯕ ꯍꯥꯏꯕꯗꯨ ꯑꯣꯏꯈ꯭ꯔꯤ ꯁꯂꯥꯏꯔꯦꯟꯁꯨ ꯃꯥꯅ ꯂꯥꯏ ꯈꯣꯏꯔꯝꯂꯨꯕ ꯆꯠꯊꯣꯛꯂꯨꯕꯗꯨꯅ ꯃꯆꯥ ꯃꯥꯡꯈꯤꯕꯅꯤ ꯍꯥꯏꯗꯨꯅ ꯃꯊꯜꯗ ꯃꯔꯥꯜ ꯑꯃꯁꯨ ꯆꯤꯖꯤꯟꯖꯈ꯭ꯔꯤ ꯄꯦꯟꯗꯕ ꯀꯌꯥ ꯑꯃꯅ ꯊꯋꯥꯏꯒ ꯍꯛꯆꯥꯡꯒ ꯈꯥꯏꯅꯗꯤ ꯐꯥꯎꯕꯗꯤ ꯃꯁꯤꯜꯗ ꯂꯥꯏꯔꯣꯜ ꯑꯃꯠꯇꯁꯨ ꯁꯣꯟꯈ꯭ꯔꯔꯣꯏ ꯂꯥꯏꯊꯧ ꯑꯃꯠꯇꯁꯨ ꯄꯥꯡꯂꯔꯣꯏ ꯍꯥꯏꯗꯨꯅ ꯋꯥꯁꯛꯈ꯭ꯔꯤ ꯑꯁꯥꯎꯅ ꯈꯝꯕꯤ ꯃꯩꯍꯧꯔꯕ ꯊꯋꯥꯏ ꯃꯤꯔꯦꯜ ꯑꯗꯨꯗꯤ ꯑꯍꯥꯡꯕ ꯃꯥꯂꯪ ꯑꯗꯨꯗ ꯀꯣꯏꯄꯥꯏ ꯄꯥꯏꯗꯨꯅ ꯂꯩꯈ꯭ꯔꯤ ꯊꯥ ꯈꯔꯒꯤ ꯃꯇꯨꯡꯗꯗꯤ ꯈꯨꯜ ꯑꯁꯤ ꯃꯤ ꯑꯃꯠꯇ ꯑꯃꯃꯊꯦꯡꯗ ꯊꯣꯛꯄ ꯉꯝꯅꯈꯤꯗ꯭ꯔꯤ ꯇꯝꯅꯕ ꯑꯀꯤ ꯑꯈꯪ ꯀꯌꯥ ꯑꯃꯁꯨ ꯊꯣꯛꯂꯛꯏ ꯅꯤꯡꯉꯝꯗ꯭ꯔꯕ ꯄꯥꯔꯩ ꯍꯟꯕꯤꯒꯤ ꯊꯋꯥꯏ ꯃꯤꯔꯦꯜ ꯑꯁꯤꯗꯅꯗꯤ ꯁꯂꯥꯏꯔꯦꯟꯅ ꯁꯥꯟꯅꯔꯝꯕ ꯂꯣꯏꯁꯤꯟꯈꯤꯗ꯭ꯔꯕ ꯁꯥꯔꯣꯏ ꯉꯥꯔꯣꯏ ꯐꯠꯇꯕ ꯊꯋꯥꯏ ꯀꯌꯥ ꯑꯗꯨꯅ ꯈꯨꯟꯖꯥ ꯃꯤꯌꯥꯝꯁꯤꯡ ꯑꯗꯨ ꯑꯣꯠꯄ ꯍꯧꯔꯛꯂꯤ ꯃꯤꯁꯤ ꯃꯤꯅꯥ ꯇꯠꯇꯨꯅ ꯊꯣꯛꯂꯛꯏ ꯈꯨꯟꯖꯥ ꯄꯨꯝꯕꯗꯨ ꯃꯤꯄꯥꯏꯅꯔꯤ ꯄꯥꯔꯩ ꯍꯟꯕꯤꯕꯨ ꯂꯧꯊꯨꯅꯗꯨꯅ ꯍꯥꯠꯈꯤꯕ ꯅꯨꯄꯤ ꯑꯍꯨꯝ ꯑꯗꯨꯁꯨ ꯄꯥꯔꯩ ꯍꯟꯕꯤꯒꯤ ꯊꯋꯥꯏ ꯃꯤꯔꯦꯜꯗꯨꯅ ꯂꯃꯟ ꯈꯨꯝꯈ꯭ರಿ ꯎꯄꯥꯏ ꯂꯩꯇ꯭ꯔꯕ ꯈꯨꯟꯖꯥ ꯃꯤꯌꯥꯝ ꯑꯗꯨ ꯁꯂꯥꯏꯔꯦꯟꯒꯤꯗ ꯂꯥꯛꯇꯨꯅ ꯋꯥꯁꯛ ꯍꯟꯗꯣꯛꯄꯤꯌꯨ ꯍꯥꯏꯗꯨꯅ ꯈꯣꯏꯔꯝꯗꯨꯅ ꯍꯥꯏꯖꯔꯤ ꯑꯗꯨꯕꯨ ꯁꯂꯥꯏꯔꯦꯟꯗꯤ ꯌꯥꯕ ꯀꯧꯕ ꯂꯩꯈꯤꯗ꯭ꯔꯤ ꯅꯣꯡꯃ ꯅꯣꯡꯃꯒꯤ ꯑꯁꯨꯝ ꯃꯤꯁꯤ ꯃꯤꯅꯥ ꯑꯗꯨ ꯍꯦꯟꯖꯤꯜꯂꯛꯏ ꯈꯨꯜ ꯑꯗꯨ ꯃꯨꯠꯄꯒꯤ ꯐꯤꯕꯝꯗ ꯂꯥꯛꯂꯤ ꯇꯣꯃꯥꯜ ꯋꯥꯔꯤ ꯂꯤꯔꯝꯕꯗꯒꯤ ꯀꯞꯅꯤꯡꯕꯅ ꯃꯁꯥ ꯑꯗꯨ ꯐꯨꯟꯒꯠꯂꯛꯏ ꯇꯨꯃꯤꯟꯅ ꯉꯥꯏꯍꯥꯛꯇꯤ ꯂꯩꯗꯨꯅ ꯃꯁꯥ ꯑꯗꯨ ꯐꯥꯊꯅꯕ ꯍꯥꯏꯗꯨꯅ ꯍꯣꯠꯅꯖꯔꯤ ꯄꯤꯕꯥ ꯉꯝꯕꯒ ꯂꯣꯌꯥꯒꯁꯨ ꯀꯔꯤꯃꯇ ꯋꯥ ꯉꯥꯡꯗꯦ ꯇꯨꯃꯤꯟꯅ ꯑꯗꯨꯃꯛ ꯂꯩ ꯊꯣꯏꯕꯅ ꯏꯁꯤꯡ ꯒ꯭ꯂꯥꯁ ꯑꯃ ꯂꯧꯔꯨꯗꯨꯅ ꯇꯣꯃꯥꯜꯗ ꯄꯤꯔꯛꯏ ꯇꯣꯃꯥꯜꯁꯨ ꯏꯁꯤꯡ ꯑꯗꯨ ꯂꯧꯗꯨꯅ ꯊꯛꯆꯤꯜꯂꯤ ꯄꯤꯕꯥ ꯉꯝꯕꯅ ꯇꯞꯅ ꯍꯥꯏꯔꯛꯏ ꯃꯥꯃꯥ ꯍꯧꯖꯤꯛꯇꯤ ꯈꯨꯜ ꯑꯗꯨ ꯃꯨꯠꯈ꯭ꯔꯕ꯭ꯔꯥ ꯀꯔꯝ ꯇꯧꯔꯤ ꯇꯣꯃꯥꯜꯅ ꯍꯥꯏꯔꯛꯏ ꯈꯨꯜ ꯑꯗꯨ ꯐꯠꯇꯕ ꯁꯥꯔꯣꯏ ꯉꯥꯔꯣꯏ ꯑꯃꯗꯤ ꯐꯠꯇꯕ ꯊꯋꯥꯏꯁꯤꯡ ꯑꯗꯨꯅ ꯅꯣꯡꯃ ꯅꯣꯡꯃꯒꯤ ꯑꯁꯨꯝ ꯃꯤ ꯍꯜꯂꯛꯄꯅ ꯈꯨꯜ ꯑꯗꯨ ꯏꯇꯥꯛ ꯇꯥꯛꯁꯤꯟꯈꯤ ꯃꯤꯄꯨꯝ ꯈꯨꯗꯤꯡꯃꯛ ꯑꯗꯨ ꯂꯣꯏꯅ ꯃꯤꯄꯥꯏꯅꯈ꯭ꯔꯤ ꯁꯂꯥꯏꯔꯦꯟꯁꯨ ꯃꯥꯅ ꯁꯥꯟꯅꯔꯝꯕ ꯂꯣꯏꯁꯤꯟꯈꯤꯗ꯭ꯔꯕ ꯁꯥꯔꯣꯏ ꯉꯥꯔꯣꯏꯁꯤꯡ ꯑꯗꯨꯅ ꯑꯗꯨꯃꯛ ꯃꯊ꯭ꯋꯥꯏ ꯂꯧꯈ꯭ꯔꯤ ꯀꯣꯟꯅ ꯊꯪꯗ ꯈꯨꯜ ꯑꯗꯨꯒꯤ ꯃꯤꯑꯣꯏ ꯄꯨꯝꯕꯗꯨ ꯍꯥꯠꯈ꯭ꯔꯕ ꯃꯇꯨꯡ ꯄꯥꯔꯩ ꯍꯟꯕꯤꯒꯤ ꯊꯋꯥꯏ ꯃꯤꯔꯦꯜ ꯑꯗꯨ ꯃꯤꯑꯣꯏ ꯑꯅꯤꯈꯛꯇꯤ ꯈꯥꯛꯇꯨꯅ ꯊꯝꯈꯤ ꯌꯣꯏ ꯃꯤꯌꯥꯏ ꯑꯃꯗꯤ ꯂꯩꯆꯣꯜꯅꯤ ꯌꯣꯏ ꯃꯤꯌꯥꯏꯗꯤ ꯊꯋꯥꯏ ꯑꯗꯨꯒ ꯃꯇꯝ ꯄꯨꯝꯕꯗ ꯑꯗꯨꯃꯛ ꯂꯣꯏꯅꯗꯨꯅ ꯂꯩꯈꯤ ꯑꯗꯨꯝꯅ ꯃꯇꯝ ꯀꯨꯏꯅ ꯂꯩꯔꯛꯇꯨꯅ ꯌꯣꯏ ꯃꯤꯌꯥꯏꯁꯨ ꯃꯥꯒꯤ ꯑꯔꯣꯏꯕ ꯃꯇꯝ ꯌꯧꯔꯛꯇꯨꯅ ꯄꯨꯟꯁꯤ ꯄꯤꯈꯝꯅꯈ꯭ꯔꯤ ꯑꯗꯨꯗꯒꯤ ꯃꯈꯣꯏ ꯑꯅꯤꯒꯤ ꯇꯣꯉꯥꯟꯕ ꯁꯪꯁꯥꯔ ꯑꯃꯗ ꯀꯣꯏꯄꯥꯏ ꯄꯥꯏꯗꯨꯅ ꯃꯅꯤꯡ ꯇꯧꯅ ꯂꯩꯔꯛꯈꯤ ꯇꯥꯏꯕꯪ ꯁꯦꯝꯕ ꯃꯄꯨꯒꯤ ꯅꯣꯡꯗꯝꯅ ꯌꯣꯏ ꯃꯤꯌꯥꯏ ꯑꯗꯨ ꯑꯃꯨꯛ ꯍꯟꯅ ꯃꯄꯣꯛ ꯑꯃꯗ ꯄꯣꯛꯄ ꯇꯥꯈꯤ ꯑꯗꯨꯕꯨ ꯄꯥꯔꯩ ꯍꯟꯕꯤꯒꯤ ꯊꯋꯥꯏ ꯃꯤꯔꯦꯜ ꯑꯗꯨꯗꯤ ꯌꯣꯏ ꯃꯤꯌꯥꯏꯒꯤ ꯊꯋꯥꯏ ꯑꯗꯨ ꯀꯩꯗꯧꯅꯨꯡꯗ ꯊꯥꯗꯣꯛꯈꯤꯗꯤ ꯑꯁꯤ ꯍꯥꯏꯅ ꯇꯣꯃꯥꯜꯅ ꯄꯤꯕꯥ ꯉꯝꯕꯒꯤ ꯑꯣꯏ ꯊꯪꯕ ꯈꯨꯗꯥꯡ ꯑꯗꯨ ꯄꯥꯏꯗꯨꯅ ꯑꯁꯨꯝꯅ ꯍꯥꯏꯔꯛꯏ ꯅꯪꯒꯤ ꯈꯨꯗꯥꯡꯗ ꯊꯨꯡꯂꯤꯕ ꯈꯨꯠꯁꯥ ꯃꯃꯤꯒꯤ ꯆꯥ ꯑꯁꯤ ꯑꯇꯩ ꯀꯔꯤꯁꯨ ꯅꯠꯇꯦ ꯅꯪꯅ ꯃꯄꯣꯛ ꯑꯃ ꯄꯣꯛꯂꯝꯗꯥꯏ ꯄꯥꯔꯩ ꯍꯟꯕꯤꯒꯤ ꯃꯅꯥꯛꯇꯒꯤ ꯂꯥꯞꯊꯣꯛꯂꯝꯗꯥꯏ ꯃꯤꯀꯨꯞ ꯑꯗꯨꯗ ꯄꯥꯔꯩ ꯍꯟꯕꯤꯅ ꯅꯪꯕꯨ ꯐꯥꯗꯨꯅ ꯆꯠꯈꯤꯕ ꯌꯥꯔꯣꯏ ꯍꯥꯏꯗꯨꯅ ꯌꯥꯟꯈꯤꯕꯒꯤ ꯃꯃꯤꯅꯤ ꯅꯪ ꯄꯣꯛꯄꯗ ꯅꯈꯣꯏꯒꯤ ꯌꯨꯝꯒꯤ ꯑꯀꯣꯏꯕꯗ ꯊꯋꯥꯏ ꯃꯤꯔꯦꯜ ꯑꯗꯨꯅ ꯕꯥꯁꯤ ꯈꯣꯡꯗꯨꯅ ꯅꯪꯕꯨ ꯉꯥꯏꯈꯤꯕꯅꯤ ꯅꯨꯃꯤꯠꯇꯨꯗꯒꯤ ꯊꯥꯞꯂꯕ ꯈꯨꯜꯗꯨꯗꯒꯤ ꯅꯪꯒꯤ ꯇꯨꯡ ꯏꯜꯂꯛꯇꯨꯅ ꯕꯥꯁꯤ ꯈꯣꯡꯕꯤ ꯑꯣꯏꯅ ꯂꯥꯛꯈꯤꯕꯅꯤ ꯄꯤꯕꯥ ꯉꯝꯕ ꯑꯗꯨ ꯌꯥꯝꯅ ꯉꯛꯅ ꯍꯥꯏꯔꯤꯕꯁꯤꯕꯨ ꯑꯗꯨꯗꯤ ꯑꯩ ꯌꯣꯏ ꯃꯤꯌꯥꯏꯒꯤ ꯃꯄꯣꯛ ꯑꯃ ꯇꯣꯃꯥꯜꯅ ꯍꯥꯏꯔꯛꯏ ꯃꯥꯅꯤ ꯅꯪ ꯌꯣꯏ ꯃꯤꯌꯥꯏꯅꯤ ꯑꯗꯨꯅꯅꯤ ꯅꯪꯒꯤ ꯃꯇꯨꯡ ꯃꯍꯥꯛꯅ ꯀꯣꯏꯅ ꯏꯜꯂꯤꯕꯗꯣ ꯂꯣꯌꯥ ꯑꯃꯗꯤ ꯄꯤꯕꯥ ꯉꯝꯕ ꯑꯗꯨ ꯉꯛꯅ ꯌꯦꯡꯅꯩ ꯊꯣꯏꯕꯗꯤ ꯍꯥꯟꯅꯅ ꯇꯣꯃꯥꯜꯅ ꯂꯤꯕꯗꯒꯤ ꯂꯣꯏꯅꯃꯛ ꯈꯪꯈ꯭ꯔꯤ ꯃꯍꯥꯛꯇꯤ ꯊꯣꯏꯅ ꯉꯛꯄ ꯄꯣꯛꯇ꯭ꯔꯤ ꯇꯣꯃꯥꯜꯅ ꯑꯃꯨꯛ ꯃꯈꯥ ꯇꯥꯔꯛꯏ ꯑꯗꯨꯒ ꯋꯥꯔꯤꯁꯤꯗ ꯌꯥꯎꯔꯤꯕ ꯁꯂꯥꯏꯔꯦꯟ ꯍꯥꯏꯕꯗꯣ ꯑꯩꯅꯤ ꯑꯩꯅ ꯈꯨꯜ ꯑꯗꯨ ꯀꯟꯕ ꯉꯝꯃꯤ ꯑꯗꯨꯕꯨ ꯏꯆꯥ ꯃꯥꯡꯈꯤꯕꯒꯤ ꯄꯦꯟꯗꯕꯅ ꯍꯦꯟꯈꯤꯕꯅ ꯋꯥꯁꯛꯂꯨꯕꯒꯤ ꯋꯥꯁꯛ ꯉꯥꯛꯄ ꯑꯣꯏꯅ ꯑꯩꯅ ꯂꯥꯏꯔꯣꯜ ꯑꯃꯠꯇ ꯆꯤꯟꯗ ꯁꯣꯟꯈꯤꯗꯕꯅꯤ ꯑꯩꯁꯨ ꯍꯥꯟꯅꯗꯤ ꯋꯥꯔꯤ ꯑꯁꯤ ꯅꯤꯡꯁꯤꯡꯈꯤꯗꯦ ꯅꯪꯅ ꯄꯣꯛꯄ ꯅꯨꯃꯤꯠꯇꯨꯗꯒꯤ ꯑꯩꯁꯨ ꯃꯪꯍꯥꯗ ꯀꯔꯤ ꯀꯔꯤꯅꯣ ꯈꯔ ꯎꯕ ꯍꯧꯔꯛꯏ ꯏꯁꯥꯗ ꯑꯀꯤꯕ ꯃꯤꯄꯥꯏꯕ ꯄꯣꯛꯄꯒꯨꯝ ꯐꯥꯎꯕꯗꯒꯤ ꯇꯞꯅ ꯊꯤꯒꯠꯄꯗ ꯑꯩꯁꯨ ꯅꯣꯡꯃꯗꯤ ꯕꯥꯁꯤ ꯈꯣꯡꯕꯤ ꯑꯗꯨ ꯑꯣꯛꯅꯈꯤ ꯅꯨꯃꯤꯠꯇꯨꯗꯒꯤ ꯍꯧꯈꯤꯕ ꯃꯃꯥꯡ ꯃꯄꯣꯛꯀꯤ ꯋꯥꯔꯤ ꯑꯗꯨ ꯑꯩꯅ ꯅꯤꯡꯁꯤꯡꯂꯛꯈꯤꯕꯅꯤ ꯂꯣꯌꯥ ꯑꯗꯨ ꯇꯍꯥ ꯇꯍꯥ ꯑꯁꯨꯝꯅ ꯍꯪꯂꯛꯏ ꯑꯗꯨ ꯃꯥꯃꯥ ꯉꯁꯥꯏ ꯂꯥꯏꯁꯣꯟ ꯍꯥꯏꯅ ꯑꯃ ꯌꯥꯎꯈꯤꯕꯗꯣ ꯃꯥꯗꯤ ꯀꯔꯝ ꯇꯧꯈ꯭ꯔꯦ ꯇꯣꯃꯥꯜꯅ ꯍꯥꯏꯔꯛꯏ ꯃꯍꯥꯛ ꯉꯁꯤꯁꯨ ꯍꯤꯡꯂꯤ ꯑꯗꯨꯕꯨ ꯄꯥꯔꯩ ꯍꯟꯕꯤꯒꯤ ꯊꯋꯥꯏ ꯃꯤꯔꯦꯜ ꯑꯁꯤ ꯂꯩꯕꯗꯒꯤ ꯃꯍꯥꯛ ꯉꯁꯤ ꯐꯥꯎꯕ ꯍꯤꯡꯗꯨꯅ ꯂꯩꯔꯤꯕꯅꯤ ꯃꯥꯒꯤ ꯁꯤꯕꯒꯤ ꯃꯇꯝ ꯑꯗꯨꯗꯤ ꯌꯥꯝꯅ ꯍꯦꯜꯂꯕꯅꯤ ꯃꯍꯥꯛꯅ ꯈꯨꯜꯗꯨꯗꯒꯤ ꯁꯤꯈꯤꯕ ꯃꯤꯑꯣꯏ ꯈꯨꯗꯤꯡꯃꯛ ꯑꯗꯨ ꯃꯐꯝ ꯑꯃꯗ ꯄꯩꯗꯨꯅ ꯄꯣꯂꯣꯏꯈꯤ ꯍꯧꯖꯤꯛꯁꯨ ꯃꯍꯥꯛꯅ ꯈꯨꯜ ꯑꯗꯨꯕꯨ ꯁꯦꯟꯅꯗꯨꯅ ꯉꯥꯛꯇꯨꯅ ꯂꯩꯔꯤꯕꯅꯤ ꯍꯧꯖꯤꯛꯇꯤ ꯊꯋꯥꯏ ꯃꯤꯔꯦꯜ ꯑꯁꯤ
losinba mathau tari natrabadi patkoi khulgum aikhoi nitai khul asisu mutpa tabani piba ngambana mu hairi adudi matau kuram thawai asibu losingani tomalna mu hairi thawai asi losinba araiba nati madi laipukni laigi masani singu sorarendi mamomni pap ahumna punduna saba thawai oibana pap kok nabagi damak singu mana mapok ahumlak sayon hankibani mamangi mapok ani dadi mahak asi yumai sakpada yaudna punsi loiki ahum subu mapok asina pare hanbigi mapok adunani minglen ahum tholi basi sengnu thadoi pare hanbi haidna thon khibado mahakna laisa pungkak phabaga amuk singu magi nakta hala u haidna ya thanglakibani adubu pare hanbina singu magi ya thangado kaukhoktuna apam nungsigi lambida khongdarubadagi singu mana sauduna misai khibadagi haujikti thawai mahaksu mapu mana loksin khidri mahakna sikhiba mafam khundin pati fumdi aduda mahakna pairama tawdri ado ngasi jo mahak adumak leiri tawdri ado mahaki di thawai ni adubu fanglabadi thawai asi khudum sanbada yamna lairi adubu mafam aduda karamna salugani pak hep sangsin basung amloi tomalgi wa aduda kanamata wang angnadi matha saduna loinamak leinai tomalna amu hari phari numisho tasilakli nakhoi aigi sida leklo aduga karina fagadagi haibado tanarasi thoiba nangchu sak ising ado thongnaba tawruro asomna loyaga pibang ambaga su tomalgi de leiri